ꯕꯤꯁꯃꯤꯜꯂꯥꯍꯤꯔ ꯔꯍꯃꯥꯅꯤꯔ ꯔꯍꯤꯝ꯫ ꯑꯁꯁꯂꯥꯃꯨ ꯑꯂꯥꯏꯀꯨꯝ꯫ ꯃꯔꯨꯞ ꯃꯄꯥꯡ ꯏꯆꯤꯟ ꯏꯅꯥꯎꯁꯤꯡ, ꯉꯁꯤꯒꯤ ꯚꯤꯗꯤꯑꯣ ꯑꯁꯤꯗꯤ ꯑꯗꯨꯒꯨꯝꯂꯕ ꯁꯛꯅꯥꯏꯔꯕ ꯅꯨꯄꯥ ꯑꯃ, ꯃꯌꯥꯝꯅ ꯈꯪꯅꯔꯕ ꯑꯗꯨꯒꯨꯝꯂꯕ ꯅꯨꯄꯥ ꯑꯃ, ꯃꯍꯥꯛꯀꯤ ꯃꯇꯥꯡꯗ ꯁꯦꯝꯖꯕ ꯚꯤꯗꯤꯑꯣꯅꯤ꯫ ꯀꯨꯔꯥꯟꯗ ꯑꯜꯂꯥꯍꯅ ꯃꯃꯤꯡ ꯑꯍꯨꯝ ꯅꯤꯡꯁꯤꯡꯉꯤ ꯍꯥꯏꯔꯤꯕ ꯑꯁꯤꯒꯤ ꯃꯇꯥꯡꯗ ꯅꯕꯤꯅꯤ ꯍꯥꯏꯕꯒꯤ ꯃꯇꯥꯡꯗ ꯀꯔꯤꯒꯨꯝꯕ ꯋꯥꯐꯝ ꯑꯃꯐꯥꯎ ꯅꯤꯡꯁꯤꯡꯗꯦ, ꯍꯥꯏꯕꯗꯤ ꯅꯕꯤꯅꯤ ꯍꯥꯏꯈꯤꯗꯦ꯫ ꯇꯧꯕꯇꯕꯨ ꯃꯈꯣꯏꯒꯤ ꯋꯥꯍꯩ ꯋꯥꯇꯥ ꯑꯜꯂꯥꯍꯅ ꯑꯗꯨꯛꯀꯤ ꯃꯇꯤꯛ ꯄꯥꯝꯕ ꯑꯣꯏꯈꯤ꯫ ꯀꯌꯥꯒꯤ ꯃꯇꯤꯛ ꯄꯥꯝꯕ ꯑꯣꯏꯈꯤ ꯍꯥꯏꯕ ꯃꯇꯝꯗ, ꯑꯗꯨꯛꯀꯤ ꯃꯇꯤꯛ ꯄꯥꯝꯕꯅ ꯃꯔꯝ ꯑꯣꯏꯔꯒ ꯁꯨꯔꯥ ꯑꯃ ꯑꯣꯏꯅ ꯂꯨꯛꯃꯥꯟ ꯍꯥꯏꯅ ꯊꯣꯔꯛꯂꯒ, ꯍꯥꯏꯔꯤꯕ ꯁꯨꯔꯥ ꯂꯨꯛꯃꯥꯟ ꯑꯁꯤꯗ ꯃꯍꯥꯛꯀꯤ ꯄꯥꯎꯇꯥꯛꯁꯤꯡ ꯑꯗꯨ ꯏꯕꯤꯔꯤ, ꯃꯌꯦꯛ ꯂꯥꯟꯅ ꯌꯥꯎꯔꯤ꯫ ꯃꯑꯣꯡ ꯑꯁꯤꯒꯨꯝꯅ ꯃꯤꯑꯣꯏ ꯑꯍꯨꯝ ꯑꯗꯨꯗꯤ ꯃꯤꯡ ꯑꯣꯏꯅ ꯄꯜꯂꯕꯗ ꯍꯖꯔꯠ ꯇꯥꯂꯨꯠ, ꯍꯖꯔꯠ ꯍꯥꯀꯤꯝ ꯂꯨꯛꯃꯥꯟ ꯑꯃꯗꯤ ꯍꯖꯔꯠ ꯖꯨꯜꯀꯔꯅꯩꯟ ꯔꯍꯃꯇꯨꯜꯂꯥꯍꯤ ꯑꯂꯩ, ꯃꯈꯣꯏ ꯑꯁꯤꯅꯤ꯫ ꯃꯑꯣꯡ ꯑꯁꯤꯒꯨꯝꯅ ꯍꯥꯀꯤꯝ ꯂꯨꯛꯃꯥꯟꯅ ꯄꯥꯎꯇꯥꯛ ꯄꯤꯔꯝꯕꯁꯤꯡ ꯑꯗꯨꯗꯒꯤ ꯑꯜꯂꯥꯍꯅ ꯄꯥꯝꯕ ꯌꯥꯎꯕ ꯃꯔꯝꯅ ꯑꯜꯂꯥꯍꯅ ꯀꯨꯔꯥꯟꯗ ꯁꯨꯔꯥ ꯂꯨꯛꯃꯥꯟꯗ ꯑꯁꯨꯝ ꯍꯥꯏꯅ ꯅꯤꯡꯁꯤꯡꯉꯤ, "وإذ قال لقمان لابنه وهو يعظه"꯫ ꯍꯖꯔꯠ ꯂꯨꯛꯃꯥꯟ ꯔꯍꯃꯇꯨꯜꯂꯥꯍꯤ ꯑꯂꯩꯅ ꯃꯍꯥꯛꯀꯤ ꯃꯆꯥꯅꯨꯄꯥꯗ ꯄꯥꯎꯇꯥꯛ ꯄꯤꯕꯒ ꯂꯣꯏꯅꯅ ꯍꯥꯏꯈꯤꯔꯝꯃꯤ, ꯍꯥꯏꯕꯗꯤ, "ꯍꯦ ꯑꯩꯒꯤ ꯏꯆꯥꯅꯨꯄꯥ, يا بني, ꯍꯦ ꯑꯩꯒꯤ ꯏꯆꯥꯅꯨꯄꯥ, لا تشرك بالله, ꯅꯍꯥꯛ ꯑꯜꯂꯥꯍꯒ ꯃꯥꯟꯅꯕ ꯊꯝꯃꯛꯀꯅꯨ꯫ إن الشرك, ꯇꯁꯦꯡꯅꯃꯛ ꯁꯤꯔꯛ ꯍꯥꯏꯕꯁꯤ, لظلم عظيم, ꯑꯆꯧꯕ ꯑꯗꯨꯒꯨꯝꯂꯕ ꯖꯨꯜꯃ ꯃꯈꯜ ꯑꯃꯅꯤ"꯫ ꯃꯑꯣꯡ ꯑꯁꯤꯒꯨꯝꯅ ꯃꯈꯥ ꯇꯥꯅ ꯄꯥꯎꯇꯥꯛ ꯄꯤ ꯃꯍꯥꯛꯀꯤ ꯃꯆꯥꯅꯨꯄꯥꯗ, "يا بني إنها تك مثقال حبة من خردل"꯫ ꯑꯦ ꯑꯩꯒꯤ ꯏꯆꯥꯅꯨꯄꯥ, ꯅꯍꯥꯛꯅ ꯑꯀꯨꯞꯄ ꯄꯣꯠꯁꯛ ꯑꯃꯒꯤ ꯆꯥꯡ ꯆꯤꯡꯒꯤ ꯃꯊꯛꯇ ꯊꯝꯕ ꯇꯥꯔꯒꯁꯨ, ꯅꯠꯇ꯭ꯔꯒꯅ أو في السماوات, ꯑꯁꯃꯥꯟꯒꯤ ꯃꯊꯛꯇ ꯊꯝꯕ ꯇꯥꯔꯒꯁꯨ, ꯅꯠꯇ꯭ꯔꯒ ꯍꯥꯏꯕꯗꯤ أو في الأرض, ꯖꯃꯤꯟ ꯂꯩꯕꯥꯛ ꯑꯁꯤꯒꯤ ꯃꯊꯛꯇ ꯊꯝꯕ ꯇꯥꯔꯒꯁꯨ, يأت بها الله, ꯑꯜꯂꯥꯍꯅ ꯍꯥꯏꯔꯤꯕ ꯄꯣꯠꯁꯛ ꯑꯗꯣ ꯁꯨꯡꯁꯣꯏꯃꯛ ꯁꯣꯏꯗꯅ ꯄꯨꯔꯛꯀꯅꯤ꯫ إن الله لطيف خبير, ꯇꯁꯦꯡꯅꯃꯛ ꯑꯜꯂꯥꯍ ꯑꯁꯦ ꯂꯣꯏꯅꯃꯛꯀꯤ ꯂꯣꯏꯅꯃꯛ ꯎꯕ ꯉꯝꯕ ꯑꯃꯁꯨꯡ ꯈꯪꯕ ꯉꯝꯕ ꯃꯄꯨꯅꯤ꯫ ꯀꯨꯞꯄꯗꯒꯤ ꯀꯨꯞꯄ, ꯂꯇꯤꯐ, ꯀꯨꯞꯄꯗꯒꯤ ꯀꯨꯞꯄ ꯄꯣꯠꯁꯛ ꯈꯨꯗꯤꯡꯃꯛ ꯂꯣꯏꯅ ꯎꯕ ꯉꯝꯕ, ꯈꯪꯕ ꯉꯝꯕ ꯃꯄꯨꯅꯤ꯫ ꯃꯑꯣꯡ ꯑꯁꯤꯒꯨꯝꯅ ꯃꯈꯥ ꯇꯥꯅ ꯃꯍꯥꯛꯀꯤ ꯃꯆꯥꯅꯨꯄꯥꯗ ꯄꯥꯎꯇꯥꯛ ꯄꯤ, "يا بني, ꯍꯦ ꯑꯩꯒꯤ ꯏꯆꯥꯅꯨꯄꯥ, أقم الصلاة, ꯅꯍꯥꯛ ꯅꯃꯥꯖ ꯁꯣꯜꯂꯨ, وأمر بالمعروف, ꯑꯐꯕꯒꯤ ꯌꯥꯊꯪ ꯇꯧ ꯑꯃꯁꯨꯡ ꯑꯐꯕꯒꯤ ꯌꯥꯊꯪ ꯇꯧ, وانه عن المنكر, ꯑꯃꯁꯨꯡ ꯐꯠꯇꯕ ꯋꯥꯐꯝꯁꯤꯡꯗꯒꯤ ꯊꯤꯡꯉꯨ꯫ واصبر على ما أصابك, ꯅꯍꯥꯛꯀꯤ ꯃꯥꯏꯀꯩꯗ ꯑꯗꯨꯛꯀꯤ ꯃꯇꯤꯛ ꯑꯋꯥꯕ ꯊꯨꯡꯂꯕꯁꯨ, ꯑꯋꯥꯕ ꯀꯌꯥ ꯊꯨꯡꯂꯕꯁꯨ, واصبر, ꯅꯍꯥꯛ ꯑꯗꯨꯗ ꯁꯕꯔ ꯇꯧ꯫ إن ذلك من عزم الأمور, ꯇꯁꯦꯡꯅꯃꯛ ꯃꯁꯤꯒꯤ ꯊꯕꯛ ꯑꯁꯦ ꯌꯥꯝꯅ ꯊꯧꯅꯥ ꯂꯤꯡꯖꯦꯜ ꯂꯩꯕ ꯊꯕꯛ ꯑꯃꯅꯤ꯫ ولا تصعر خدك للناس, ꯑꯃꯁꯨꯡ ꯅꯍꯥꯛ ꯆꯠꯀꯅꯨ ꯃꯤꯌꯥꯝꯒꯤ ꯃꯃꯥꯡꯗ ꯇꯀꯕꯨꯔꯒꯤ ꯃꯔꯝꯗꯒꯤ ꯅꯣꯡꯈꯠꯂꯒ, ꯍꯥꯏꯕꯗꯤ ꯑꯆꯥꯎ ꯑꯔꯝ ꯀꯥꯕꯒ ꯂꯣꯏꯅꯅ꯫ ولا تمش في الأرض مرحا, ꯑꯃꯁꯨꯡ ꯅꯍꯥꯛ ꯂꯩꯄꯥꯛ ꯖꯃꯤꯟ ꯑꯁꯤꯗ ꯆꯠꯀꯅꯨ ꯌꯥꯝꯅ ꯐꯜꯂꯒ, ꯑꯈꯔꯀꯔ꯫ إن الله لا يحب كل مختال فخور, ꯇꯁꯦꯡꯅꯃꯛ ꯑꯜꯂꯥꯍ ꯌꯥꯝꯅ ꯑꯩꯈꯣꯏꯒꯤ ꯐꯪꯒꯠꯂꯒ ꯆꯠꯄ, ꯃꯨꯈꯠꯂꯒ ꯆꯠꯄ ꯍꯥꯏꯕꯁꯤ ꯂꯩꯄꯥꯛ ꯑꯁꯤꯗ ꯃꯁꯤ ꯇꯁꯦꯡꯅꯃꯛ ꯄꯥꯝꯗꯦ꯫ واقصد في مشيك, ꯑꯃꯁꯨꯡ ꯅꯍꯥꯛꯅ ꯆꯠꯄ ꯃꯇꯝꯗ ꯃꯌꯥꯏ ꯑꯣꯏꯕ ꯆꯥꯡ ꯆꯠꯂꯨ, ꯃꯌꯥꯏ ꯑꯣꯏꯕ ꯆꯥꯡꯗ ꯅꯍꯥꯛꯅ ꯍꯩꯅꯕ ꯃꯑꯣꯡꯗ ꯆꯠꯂꯨ꯫ واغضض من صوتك, ꯑꯃꯁꯨꯡ ꯅꯍꯥꯛꯀꯤ ꯈꯣꯟꯖꯦꯜ ꯑꯗꯣ ꯋꯥ ꯉꯥꯡꯕ ꯃꯇꯝꯗ ꯑꯃꯗ ꯑꯃꯗ ꯀꯜꯍꯟꯒꯅꯨ꯫ إن أنكر الأصوات لصوت الحمير, ꯇꯁꯦꯡꯅꯃꯛ ꯑꯜꯂꯥꯍꯅ ꯈ꯭ꯋꯥꯏꯗꯒꯤ ꯄꯥꯝꯗꯕꯁꯦ ꯒꯙꯥꯒꯤ ꯈꯣꯟꯖꯦꯜꯅꯤ꯫ ꯃꯔꯝꯗꯤ ꯒꯙꯥꯒꯤ ꯈꯣꯟꯖꯦꯜ ꯑꯁꯦ ꯑꯗꯨꯛꯀꯤ ꯃꯇꯤꯛ ꯀꯜꯂꯤ, ꯑꯀꯟꯕꯁꯦ ꯑꯜꯂꯥꯍ ꯄꯥꯝꯗꯦꯕ꯫ ꯍꯥꯏꯔꯤꯕ ꯅꯁꯤꯍꯠꯁꯤꯡ ꯑꯁꯤ ꯃꯆꯥꯅꯨꯄꯥꯗ ꯍꯀꯤꯝ ꯂꯨꯀꯨꯃꯥꯟ ꯍꯥꯏꯔꯤꯕ ꯃꯤꯑꯣꯏ ꯑꯁꯤꯅ ꯇꯧꯔꯝꯃꯤ꯫ ꯂꯣꯏꯅ ꯂꯣꯏꯅꯅ ꯍꯀꯤꯝ ꯂꯨꯀꯨꯃꯥꯟ ꯍꯥꯏꯔꯤꯕ ꯃꯤꯑꯣꯏ ꯑꯁꯤ ꯏꯆꯤꯟ ꯏꯅꯥꯎꯗ ꯚ꯭ꯌꯨꯁꯁꯤꯡꯒꯤ ꯃꯅꯨꯡꯗꯒꯤ ꯏꯆꯤꯟ ꯏꯅꯥꯎꯁꯤꯡꯅ ꯈꯪꯕꯁꯨ ꯌꯥꯎꯔꯝꯒꯅꯤ꯫ ꯇꯧꯕꯇꯕꯨ ꯍꯀꯤꯝ ꯂꯨꯀꯨꯃꯥꯟ ꯍꯥꯏꯔꯤꯕ ꯅꯨꯄꯥ ꯑꯁꯤ ꯁꯥꯎꯠ ꯑꯐ꯭ꯔꯤꯀꯥꯒꯤ ꯁꯨꯗꯥꯟ ꯍꯥꯏꯔꯤꯕ ꯃꯐꯝ ꯑꯁꯤꯗꯒꯤꯅꯤ꯫ ꯔꯤꯋꯥꯌꯠ ꯈꯔꯗꯒꯤ ꯈꯪꯕ ꯉꯝꯃꯤ, ꯍꯥꯏꯔꯤꯕ ꯅꯨꯄꯥ ꯍꯥꯏꯕꯗꯤ ꯍꯀꯤꯝ ꯂꯨꯀꯨꯃꯥꯟ ꯑꯁꯤ ꯍꯖꯔꯠ ꯏꯕ꯭ꯔꯥꯍꯤꯝ ꯑꯂꯩꯍꯤꯁꯁꯂꯥꯝꯒꯤ ꯆꯆꯥꯒꯤ ꯃꯆꯥꯅꯤ ꯍꯥꯏ꯫ ꯔꯤꯋꯥꯌꯠ ꯈꯔ ꯑꯃꯗꯅ ꯍꯖꯔꯠ ꯑꯌꯨꯕ ꯑꯂꯩꯍꯤꯁꯁꯂꯥꯝꯒꯤ ꯃꯆꯥꯅꯨꯄꯤꯒꯤ ꯃꯆꯥꯅꯤ ꯍꯥꯏ꯫ ꯔꯤꯋꯥꯌꯠ ꯈꯔ ꯑꯃꯗꯅ ꯍꯖꯔꯠ ꯑꯌꯨꯕ ꯑꯂꯩꯍꯤꯁꯁꯂꯥꯝꯒꯤ ꯃꯃꯥꯒꯤ ꯃꯆꯤꯟ ꯃꯅꯥꯎꯁꯤꯡꯒꯤ ꯃꯆꯥꯅꯤ ꯍꯥꯏ꯫ ꯃꯍꯥꯛ ꯔꯤꯋꯥꯌꯠ ꯈꯔꯗꯒꯤ ꯈꯪꯕ ꯉꯝꯃꯤ, ꯍꯖꯔꯠ ꯗꯥꯎꯗ ꯑꯂꯩꯍꯤꯁꯁꯂꯥꯝꯒꯤ ꯃꯇꯝꯗ ꯍꯀꯤꯝ ꯂꯨꯀꯨꯃꯥꯟ ꯑꯁꯤ ꯍꯤꯡꯗꯨꯅ ꯂꯩꯔꯝꯃꯤ꯫ ꯑꯗꯨ ꯃꯍꯥꯛ ꯑꯁꯦ ꯑꯁꯨꯝ ꯇꯧꯗꯨꯅ ꯁꯥꯎꯠ ꯑꯐ꯭ꯔꯤꯀꯥꯒꯤ ꯃꯥꯏꯀꯩꯗꯒꯤ ꯁꯨꯗꯥꯟꯒꯤ ꯃꯥꯏꯀꯩ ꯑꯁꯤꯗꯒꯤ ꯑꯔꯕꯀꯤ ꯃꯥꯏꯀꯩꯗ ꯒꯨꯂꯥꯃꯤ ꯑꯃꯒꯨꯝꯅ ꯂꯥꯛꯈꯤ, ꯑꯗꯨꯒ ꯃꯍꯥꯛꯀꯤ ꯄꯨꯟꯁꯤ ꯂꯦꯟꯈꯤ꯫ ꯑꯃꯁꯨꯡ ꯃꯍꯥꯛ ꯑꯁꯤ ꯍꯞꯁꯤ ꯅꯁꯜꯗꯒꯤꯅꯤ꯫ ꯍꯞꯁꯤ ꯅꯁꯜꯗꯒꯤ ꯃꯇꯤꯛ ꯃꯒꯨꯟ ꯂꯩꯕ ꯃꯤꯑꯣꯏ ꯑꯍꯨꯝ ꯍꯧꯈꯤ꯫ ꯑꯃꯅ ꯍꯖꯔꯠ ꯕꯤꯂꯥꯜ ꯔꯖꯤꯌꯜꯂꯥꯍꯨ ꯇꯥꯂꯥ ꯑꯟꯍꯨꯅꯤ, ꯑꯅꯤꯁꯨꯕꯅ ꯍꯖꯔꯠ ꯎꯃꯔ ꯔꯖꯤꯌꯜꯂꯥꯍꯨ ꯇꯥꯂꯥ ꯑꯟꯍꯨꯒꯤ ꯒꯨꯂꯥꯝ ꯍꯖꯔꯠ ꯃꯦꯍꯖꯥ ꯔꯖꯤꯌꯜꯂꯥꯍꯨ ꯇꯥꯂꯥ ꯑꯟꯍꯨꯅꯤ, ꯑꯍꯨꯝꯁꯨꯕꯅ ꯍꯀꯤꯝ ꯂꯨꯀꯃꯥꯟꯅꯤ꯫ ꯍꯀꯤꯝ ꯂꯨꯀꯃꯥꯟ ꯑꯁꯤ ꯕꯅꯤ ꯏꯁꯔꯥꯏꯜꯒꯤ ꯍꯀꯤꯝ ꯑꯣꯏꯅ, ꯖꯖ ꯑꯣꯏꯅꯁꯨ ꯂꯩꯔꯝꯃꯤ꯫ ꯃꯑꯣꯡ ꯑꯁꯤꯒꯨꯝꯅ ꯍꯀꯤꯝ ꯂꯨꯀꯃꯥꯟꯗ ꯑꯗꯨꯛꯀꯤ ꯃꯇꯤꯛ ꯑꯜꯂꯥꯍ ꯇꯕꯥꯔꯛ ꯇꯥꯂꯥꯅ ꯖꯤꯍꯟ ꯄꯤꯈꯤ꯫ ꯀꯌꯥꯒꯤ ꯃꯇꯤꯛ ꯄꯤꯈꯤ ꯍꯥꯏꯕ ꯃꯇꯝꯗ, ꯍꯀꯤꯝ ꯂꯨꯀꯃꯥꯟꯗ ꯃꯤꯑꯣꯏ 100ꯅ ꯈꯪꯒꯗꯕ ꯖꯤꯍꯟ, ꯃꯤꯑꯣꯏ 100ꯒꯤ ꯖꯤꯍꯟ ꯑꯁꯦ ꯃꯍꯥꯛ ꯃꯇꯣꯝꯇꯗ ꯄꯤꯈꯤ ꯍꯥꯏꯅ ꯏꯕꯤꯔꯤ꯫ ꯃꯑꯣꯡ ꯑꯁꯤꯒꯨꯝꯅ ꯍꯀꯤꯝ ꯂꯨꯀꯃꯥꯟ ꯑꯁꯤꯅ ꯃꯍꯥꯛꯅ ꯈ꯭ꯋꯥꯏꯗꯒꯤ ꯑꯍꯥꯟꯕ ꯃꯑꯣꯡꯗ ꯃꯦꯗꯤꯀꯦꯜ ꯁꯥꯏꯟꯁ ꯑꯁꯤꯕꯨ ꯈꯣꯡꯗꯥꯔꯝꯃꯤ, ꯃꯁꯤ ꯍꯧꯗꯣꯛꯑꯝꯃꯤ꯫ ꯂꯣꯏꯅ ꯂꯣꯏꯅꯅ ꯃꯍꯥꯛꯅ ꯌꯥꯎꯅꯆꯤꯡꯕ ꯁꯥ ꯁꯟꯁꯤꯡ ꯁꯦꯜꯂꯒ ꯃꯁꯤꯗ ꯑꯜꯂꯥꯍꯒꯤ ꯇꯧꯕ ꯉꯝꯕ ꯁꯛꯇꯤ ꯀꯌꯥꯃꯔꯨꯝ ꯈꯟꯊꯔꯒ ꯃꯄꯨꯕꯨ ꯊꯤꯗꯨꯅ ꯑꯆꯨꯝꯕ ꯂꯝꯕꯦꯜ ꯀꯔꯝꯕꯅꯣ ꯍꯥꯏꯕꯁꯦ ꯃꯍꯥꯛ ꯊꯤꯗꯣꯛꯇꯨꯅ ꯆꯠꯂꯤ꯫ ꯃꯑꯣꯡ ꯑꯁꯤꯒꯨꯝꯅ ꯃꯍꯥꯛ ꯅꯣꯡꯃ ꯅꯨꯃꯤꯠ ꯑꯃ ꯎꯄꯥꯝꯕꯤ ꯑꯃꯒꯤ ꯃꯈꯥꯗ ꯇꯨꯝꯊꯈꯤ, ꯄꯣꯊꯥꯕ ꯑꯣꯏꯅ꯫ ꯃꯗꯨꯒꯤ ꯃꯇꯝ ꯑꯗꯨꯗ ꯐꯔꯤꯁꯇꯥ ꯂꯥꯛꯂꯒ ꯃꯍꯥꯛꯀꯤ ꯃꯃꯪꯗ ꯍꯥꯏꯔꯛꯂꯝꯃꯤ, "ꯅꯍꯥꯛꯉꯣꯟꯗ ꯑꯜꯂꯥꯍ ꯇꯕꯥꯔꯛ ꯇꯥꯂꯥꯅ ꯅꯕꯨꯋꯠ ꯑꯃꯁꯨꯡ ꯍꯤꯛꯃꯠ ꯑꯅꯤ ꯑꯁꯤꯒꯤ ꯃꯅꯨꯡꯗ ꯀꯔꯝꯕ ꯄꯥꯝꯕꯅꯣ?" ꯍꯥꯏꯅ ꯍꯪꯉꯤ꯫ ꯃꯇꯝ ꯑꯁꯤꯗ ꯃꯍꯥꯛꯅ ꯃꯍꯥꯛꯀꯤ ꯃꯃꯪ ꯑꯁꯤꯗ ꯍꯤꯛꯃꯠ ꯑꯁꯤꯕꯨ ꯈꯟꯈꯤ꯫ ꯃꯗꯨꯒꯤ ꯃꯇꯨꯡꯗ ꯃꯍꯥꯛꯅ ꯃꯃꯤꯠ ꯍꯥꯡꯗꯣꯔꯛꯂꯒ ꯌꯦꯡꯕ ꯃꯇꯝꯗ ꯑꯗꯨꯛꯀꯤ ꯃꯇꯤꯛ ꯃꯃꯤꯠ ꯑꯁꯦ ꯊꯧꯈꯤ꯫ ꯀꯌꯥꯒꯤ ꯃꯇꯤꯛ ꯊꯧꯈꯤ ꯍꯥꯏ ꯀꯥꯟꯗ ꯃꯍꯥꯛꯅ ꯍꯤꯛꯃꯠꯀꯤ ꯑꯌꯥꯝꯕ, ꯍꯥꯏꯕꯗꯤ ꯍꯤꯛꯃꯠꯀꯤ ꯑꯣꯏꯕ ꯊꯕꯛ ꯈꯨꯗꯤꯡꯃꯛ ꯑꯁꯦ ꯃꯍꯥꯛꯉꯣꯟꯗ ꯂꯣꯏꯅꯃꯛꯀꯤ ꯂꯣꯏꯅꯃꯛ ꯑꯜꯂꯥꯍꯅ ꯈꯪꯍꯜꯂꯛꯈꯤ꯫ ꯃꯁꯤꯒꯤ ꯃꯌꯥꯝ ꯑꯁꯤ ꯎꯔꯕ ꯃꯇꯨꯡꯗ ꯍꯖꯔꯠ ꯂꯨꯀꯃꯥꯟꯅ ꯔꯍꯃꯇꯨꯜꯂꯥꯍ ꯑꯂꯩꯅ ꯑꯜꯂꯥꯍꯒꯤ ꯁꯨꯀ꯭ꯔꯤꯌꯥ ꯑꯗꯥ ꯇꯧꯔꯦ꯫ ꯑꯗꯨꯒꯤ ꯃꯇꯨꯡꯗ ꯃꯍꯥꯛ ꯏꯈꯪ ꯈꯪꯍꯧꯗꯅ ꯂꯝꯕꯦꯟꯗ ꯃꯤꯑꯣꯏ ꯈꯔ ꯂꯥꯛꯂꯒ ꯃꯍꯥꯛꯄꯨ ꯐꯥꯈꯤ꯫ ꯐꯥꯔꯒ ꯃꯍꯥꯛꯄꯨ ꯒꯨꯂꯥꯝꯒꯨꯝꯅ ꯌꯣꯟꯊꯣꯛꯈꯤ꯫ ꯃꯑꯣꯡ ꯑꯁꯤꯒꯨꯝꯅ ꯃꯍꯥꯛ ꯑꯁꯤ ꯍꯖꯔꯠ ꯍꯀꯤꯝ ꯂꯨꯀꯃꯥꯟ ꯑꯁꯤ ꯕꯅꯤ ꯍꯤꯁꯥꯁ, ꯃꯤꯁꯔꯒꯤ ꯕꯅꯤ ꯍꯤꯁꯥꯁ ꯍꯥꯏꯔꯤꯕ ꯀꯥꯡꯂꯨꯞ ꯑꯁꯤꯒꯤ ꯒꯨꯂꯥꯝ ꯑꯣꯏꯅ ꯂꯩꯔꯝꯃꯤ꯫ ꯇꯧꯕꯇꯕꯨ ꯃꯍꯥꯛ ꯑꯁꯦ ꯃꯌꯥꯝ ꯄꯨꯝꯅꯃꯛꯅ ꯒꯨꯂꯥꯝꯒꯤ ꯃꯤꯠꯌꯦꯡꯗ ꯌꯦꯡꯉꯤ꯫ ꯇꯧꯕꯇꯕꯨ ꯃꯍꯥꯛꯉꯣꯟꯗ ꯑꯗꯨꯛꯀꯤ ꯃꯇꯤꯛ ꯏꯖꯠ ꯇꯧꯏ꯫ ꯀꯌꯥꯒꯤ ꯃꯇꯤꯛ ꯏꯖꯠ ꯇꯧꯏ ꯍꯥꯏꯕ ꯃꯇꯝꯗ, ꯊꯕꯛ ꯑꯃ ꯇꯧꯕ ꯃꯇꯝꯗ ꯃꯍꯥꯛꯉꯣꯟꯗꯒꯤ ꯃꯁꯣꯔꯥ ꯂꯧꯏ꯫ ꯍꯥꯏꯕꯗꯤ ꯀꯔꯝ ꯍꯥꯏꯅ ꯇꯧꯒꯗꯕꯅꯣ ꯍꯥꯏꯅ ꯈꯟꯅꯗꯕ, ꯇꯥꯅꯕ ꯃꯍꯥꯛꯉꯣꯟꯗ ꯇꯧꯏ꯫ ꯃꯑꯣꯡ ꯑꯁꯤꯒꯨꯝꯅ ꯃꯍꯥꯛꯀꯤ ꯁꯥꯏꯟꯁꯀꯤ ꯑꯣꯏꯕ ꯋꯥꯈꯜꯂꯣꯟ ꯃꯌꯥꯝ ꯑꯁꯤ ꯑꯔꯕꯀꯤ ꯃꯥꯏꯀꯩ ꯈꯨꯗꯤꯡꯃꯛꯇ ꯁꯟꯗꯣꯛꯂꯝꯃꯤ꯫ ꯃꯔꯝ ꯑꯁꯤꯅ ꯑꯔꯕꯀꯤ ꯃꯐꯝ ꯈꯨꯗꯤꯡꯃꯛꯇꯒꯤ ꯃꯤꯑꯣꯏ ꯀꯌꯥ ꯑꯃꯔꯣꯝ ꯃꯍꯥꯛꯀ ꯐꯪꯅꯅꯉꯥꯏꯒꯤꯗꯃꯛꯇ, ꯃꯍꯥꯛꯀ ꯎꯅꯅꯉꯥꯏꯒꯤꯗꯃꯛꯇ ꯂꯥꯛꯏ, ꯑꯗꯨꯒ ꯃꯍꯥꯛꯉꯣꯟꯗꯒꯤ ꯏꯜꯃ ꯀꯌꯥ ꯑꯃꯔꯣꯝ, ꯃꯍꯩ ꯀꯌꯥ ꯑꯃꯔꯣꯝ ꯇꯥꯟꯁꯤꯟꯈꯤ꯫ ꯃꯇꯥꯡ ꯑꯃꯗ ꯃꯌꯥꯝ ꯑꯗꯨꯅ ꯃꯍꯥꯛꯉꯣꯟꯗ ꯍꯪꯉꯛꯈꯤ, ꯍꯀꯤꯝ ꯂꯨꯛꯃꯥꯟꯗ, "ꯍꯦ ꯍꯀꯤꯝ ꯂꯨꯛꯃꯥꯟ, ꯅꯍꯥꯛꯅ ꯅꯕꯨꯋꯠꯀꯤ ꯃꯥꯌꯣꯛꯇ ꯍꯀꯤꯝꯒꯤ ꯍꯤꯛꯃꯠ ꯑꯁꯤꯕꯨ ꯀꯩꯗꯧꯕꯒꯤ ꯈꯟꯈ꯭ꯔꯤꯕꯅꯣ?" ꯃꯇꯥꯡ ꯑꯁꯤꯗ ꯍꯖꯔꯠ ꯍꯀꯤꯝ ꯂꯨꯛꯃꯥꯟ ꯔꯍꯃꯇꯨꯜꯂꯥꯍ ꯑꯂꯩꯅ ꯄꯥꯎꯈꯨꯝ ꯄꯤꯈꯤ, "ꯑꯩꯉꯣꯟꯗ ꯑꯜꯂꯥꯍ ꯇꯕꯥꯔꯛ ꯇꯥꯂꯥꯅ ꯍꯤꯛꯃꯠ ꯑꯃꯁꯨꯡ ꯅꯕꯨꯋꯠ ꯑꯅꯤꯃꯛ ꯑꯁꯤꯒꯤ ꯏꯈꯇꯤꯌꯥꯔ ꯄꯤꯔꯛꯏ꯫ ꯀꯔꯤꯒꯨꯝꯕ ꯑꯜꯂꯥꯍ ꯇꯕꯥꯔꯛ ꯇꯥꯂꯥꯅ ꯑꯩꯍꯥꯛꯉꯣꯟꯗ ꯅꯕꯨꯋꯠ ꯄꯤꯔꯒ ꯑꯩꯍꯥꯛꯄꯨ ꯅꯕꯤ ꯑꯣꯏꯅ ꯁꯦꯝꯂꯛꯄ ꯇꯥꯔꯒꯗꯤ ꯑꯩꯍꯥꯛ ꯀꯩꯁꯨ ꯀꯥꯏꯗꯦ, ꯃꯗꯨ ꯑꯜꯂꯥꯍꯒꯤ ꯍꯨꯀꯨꯝꯅꯤ ꯍꯥꯏꯅ ꯌꯥꯒꯅꯤ꯫ ꯇꯧꯕꯇꯕꯨ ꯑꯩꯍꯥꯛꯉꯣꯟꯗ ꯍꯤꯛꯃꯠ ꯑꯁꯦ ꯏꯈꯇꯤꯌꯥꯔ ꯄꯤꯔꯛꯈꯤꯕꯅꯤꯅ, ꯑꯩꯅ ꯀꯔꯤꯒꯨꯝꯕ ꯅꯕꯨꯋꯠ ꯈꯜꯂꯨꯕ ꯇꯥꯔꯒꯗꯤ ꯑꯜꯂꯥꯍꯒꯤ ꯖꯤꯝꯃꯦꯗꯥꯔꯤ ꯃꯌꯥꯝ ꯑꯁꯦ ꯑꯩꯍꯥꯛꯅ ꯄꯥꯡꯊꯣꯛꯄ ꯉꯝꯗꯕ ꯇꯥꯔꯒꯗꯤ ꯍꯌꯦꯡ ꯀꯔꯝ ꯍꯥꯏꯅ ꯄꯥꯎꯈꯨꯝ ꯄꯤꯔꯨꯒꯅꯤ? ꯑꯗꯨꯅ ꯃꯁꯤꯒꯤ ꯖꯤꯝꯃꯦꯗꯥꯔꯤ ꯑꯁꯦ ꯑꯩꯅ ꯂꯧꯅꯤꯡꯗꯕꯅꯤ" ꯍꯥꯏꯅ ꯃꯍꯥꯛꯅ ꯈꯨꯝꯈꯤ꯫ ꯃꯑꯣꯡ ꯑꯁꯤꯒꯨꯝꯅ ꯄꯣꯠꯂꯝ ꯅꯤꯄꯥꯟ ꯄꯥꯎꯇꯥꯛ ꯄꯤꯔꯝꯃꯤ꯫ ꯑꯍꯥꯟꯕꯗ ꯅꯃꯥꯖ ꯁꯣꯟꯕ ꯃꯇꯝꯗ ꯄꯨꯛꯅꯤꯡ ꯆꯪꯅ ꯁꯣꯜꯂꯨ, ꯆꯥꯕ ꯃꯇꯝꯗ ꯆꯦꯛꯁꯤꯜꯂꯨ, ꯈꯪꯅꯥꯎ, ꯍꯔꯥꯝꯗ ꯍꯤꯡꯉꯨ꯫ ꯑꯍꯨꯝꯁꯨꯕꯗ ꯑꯇꯣꯞꯄꯒꯤ ꯃꯐꯝꯗ ꯂꯩꯕ ꯃꯇꯝꯗ ꯅꯈꯣꯏꯒꯤ ꯅꯃꯤꯠꯁꯤꯡꯒꯤ ꯍꯤꯐꯥꯖꯠ ꯇꯧ, ꯃꯌꯥꯝꯒ ꯄꯨꯟꯅ ꯂꯩꯃꯤꯟꯅꯕ ꯃꯇꯝꯗ ꯅꯈꯣꯏ ꯅꯆꯤꯟꯒꯤ ꯍꯤꯐꯥꯖꯠ ꯇꯧ꯫ ꯃꯑꯣꯡ ꯑꯁꯤꯒꯨꯝꯅ ꯖꯤꯀꯔ ꯇꯧ꯫ ꯅꯍꯥꯛꯀꯤ ꯁꯤꯕꯕꯨ ꯃꯇꯝ ꯈꯨꯗꯤꯡꯃꯛꯇ ꯅꯤꯡꯁꯤꯡꯉꯨ꯫ ꯑꯇꯣꯞꯄꯒꯤ ꯑꯦꯍꯁꯥꯟ ꯍꯥꯏꯕꯗꯤ ꯑꯇꯣꯞꯄꯒꯤ ꯇꯧꯕꯤꯃꯟ ꯈꯪꯉꯨ꯫ ꯅꯪꯅ ꯇꯧꯈꯤꯕꯁꯤꯡ ꯑꯗꯣ ꯑꯗꯨꯅ ꯀꯥꯎꯊꯣꯛꯈꯣ꯫ وآخر دعوانا أن الحمد لله رب العالمين꯫ ꯃꯑꯣꯡ ꯑꯁꯤꯒꯨꯝꯅ ꯏꯆꯤꯟ ꯏꯅꯥꯎꯁꯤꯡꯅ ꯑꯇꯣꯞꯄ ꯃꯈꯥ ꯇꯥꯕ ꯚꯤꯗꯤꯑꯣ ꯀꯌꯥ ꯑꯃꯔꯣꯝ ꯀꯥꯟꯅ ꯀꯥꯟꯅꯕ ꯊꯥꯒꯠꯂꯛꯄ ꯃꯇꯝꯗ ꯐꯪꯅꯉꯥꯏꯒꯤꯗꯃꯛꯇ ꯆꯦꯅꯦꯜ ꯑꯁꯤꯕꯨ ꯁꯄꯣꯔꯠ ꯇꯧꯕ ꯑꯣꯏꯅ ꯁꯕꯁꯀ꯭ꯔꯥꯏꯕ ꯇꯧꯁꯤꯟꯕꯤꯌꯨ, ꯂꯥꯏꯛ ꯇꯧꯕꯤꯌꯨ ꯑꯃꯗꯤ ꯁꯤꯌꯥꯔ ꯇꯧꯕꯤꯌꯨ ꯍꯥꯏꯅ ꯅꯤꯡꯁꯤꯡꯖꯔꯤ꯫